ꯃꯌꯥꯝ, ꯉꯁꯤꯗꯤ ꯑꯟꯕꯣꯛꯁꯤꯡꯒꯤ ꯚꯤꯗꯤꯑꯣ ꯑꯣꯏꯅ ꯇꯧꯔꯛꯑꯒꯦ꯫ ꯑꯗꯣ ꯁꯤꯒꯤꯁꯤꯒ ꯑꯩꯅ ꯐ꯭ꯂꯤꯞꯀꯥꯔꯠꯇꯒꯤ ꯐꯤ ꯈꯔ ꯑꯣꯔꯗꯔ ꯇꯧꯋꯦ, ꯑꯗꯨ ꯌꯧꯔꯛꯑꯦ꯫ ꯑꯁꯤꯁꯤꯒ ꯑꯩꯇꯒꯤ ꯅꯠꯇꯦ, ꯏꯆꯥꯅꯨꯄꯥꯒꯤꯁꯨ, ꯑꯗꯨꯗꯒꯤ ꯅꯨꯄꯥꯒꯤ, ꯑꯗꯨꯗꯒꯤ ꯑꯩꯒꯤ ꯑꯣꯚꯔꯁꯥꯏꯖ ꯇꯤ ꯁꯔꯠ ꯑꯅꯤꯗꯨꯒ ꯑꯗꯨꯃꯥꯏꯅ ꯇꯧꯅ ꯑꯣꯔꯗꯔ ꯇꯧꯋꯦ꯫ ꯃꯥꯒꯤꯁꯤꯅ ꯁꯔꯠ, ꯍꯥꯐ ꯁꯔꯠꯅꯦꯕ꯫ ꯑꯗꯣ ꯁꯤꯁꯨ ꯇꯧꯋꯦ꯫ ꯑꯗꯣ ꯐꯖꯕ꯭ꯔꯥ ꯌꯦꯡꯁꯤ ꯃꯌꯥꯝ꯫ ꯑꯗꯣ ꯑꯁꯤꯒꯤ ꯑꯩꯒꯤ ꯑꯣꯚꯔꯁꯥꯏꯖ ꯇꯤ ꯁꯔꯠꯁꯦ, ꯑꯁꯤꯁꯦ ꯑꯗꯨꯝ ꯐ꯭ꯂꯤꯞꯀꯥꯔꯠꯇ ꯆꯪꯉꯒ ꯃꯌꯥꯝꯁꯨ ꯁꯨꯝ ꯎꯕꯤꯔꯝꯒꯅꯤ, ꯑꯗꯨꯝ ꯆꯪꯉꯒ ꯑꯗꯨꯝ ꯎꯒꯅꯤ꯫ ꯑꯗꯣ ꯍꯥꯡꯗꯣꯛꯑꯒ ꯌꯦꯡꯁꯤ꯫ ꯑꯗꯣ ꯐꯤꯁꯤ ꯀꯃꯥꯏ ꯀꯃꯥꯏ ꯇꯧꯏ, ꯐꯕ꯭ꯔꯥ ꯐꯠꯇꯕ꯭ꯔꯥ ꯍꯥꯏꯗꯣ ꯌꯦꯡꯁꯤꯀꯣ꯫ ꯑꯗꯣ ꯑꯩꯅ ꯂꯧꯈꯤꯕꯁꯦ, ꯑꯁꯤꯒꯤ ꯃꯃꯜꯁꯦ ꯀꯣꯝꯕꯣꯅꯦꯕ, ꯇꯤ ꯁꯔꯠꯁꯦ꯫ ꯑꯁꯤ ꯀꯣꯝꯕꯣꯁꯦ ꯑꯩꯅ 478 ꯑꯗꯨꯃꯥꯏꯅ ꯇꯧꯅ ꯂꯧꯈꯤ꯫ ꯑꯗꯣ ꯑꯩꯅ ꯕꯦꯒ ꯑꯃꯁꯨ ꯑꯣꯔꯗꯔ ꯇꯧꯈꯤ꯫ ꯑꯗꯣ ꯁꯥꯏꯠ ꯕꯦꯒ ꯃꯆꯥ ꯑꯃ ꯑꯣꯔꯗꯔ ꯇꯧꯈꯤ꯫ ꯑꯗꯨ ꯕꯦꯒꯇꯣ ꯌꯧꯔꯛꯇ꯭ꯔꯤ꯫ ꯑꯗꯣ ꯌꯧꯔꯛꯑꯒꯁꯨ ꯃꯇꯨꯡꯗ ꯑꯗꯨꯒꯤꯁꯨ ꯑꯟꯕꯣꯛꯁꯤꯡ ꯑꯗꯨꯝ ꯇꯧꯔꯛꯀꯦ꯫ ꯑꯗꯨꯝ ꯄꯨꯂꯞ ꯑꯣꯏꯅ ꯑꯗꯨꯝ ꯊꯥꯒꯠꯂꯛꯑꯒꯦ꯫ ꯑꯁꯤꯒ ꯑꯣꯏꯅ ꯄꯨꯂꯞ ꯑꯗꯨꯝ ꯊꯥꯒꯠꯂꯛꯑꯒꯦ꯫ ꯑꯗꯣ ꯑꯁꯤ ꯑꯍꯥꯟꯕꯒꯤ ꯌꯧꯔꯛꯄꯁꯤꯗꯤ ꯍꯥꯟꯅ ꯑꯩ ꯉꯝꯗ꯭ꯔꯦ, ꯉꯥꯏꯕ ꯉꯝꯗ꯭ꯔꯦ꯫ ꯑꯗꯣ ꯍꯧꯖꯤꯛ ꯅꯠꯇ꯭ꯔꯗꯤ ꯃꯇꯝꯁꯨ ꯂꯩꯇꯦ꯫ ꯑꯩ ꯆꯥꯛ ꯊꯣꯡ ꯊꯣꯡꯅꯁꯨ ꯇꯧꯔꯤꯅꯤ꯫ ꯑꯗꯣ ꯑꯉꯥꯡꯁꯨ ꯁ꯭ꯀꯨꯜ ꯆꯠꯈꯤ, ꯃꯄꯥꯁꯨ ꯊꯕꯛ ꯆꯠꯈꯤꯑꯕ꯫ ꯑꯁꯤ ꯃꯇꯝꯁꯤꯒ ꯅꯠꯇ꯭ꯔꯗꯤ ꯑꯩ ꯃꯇꯝ ꯑꯃꯨꯛ ꯐꯪꯗ꯭ꯔꯦ꯫ ꯑꯗꯨꯅ ꯁꯠ ꯁꯠ ꯇꯧꯅ ꯑꯩ ꯍꯥꯡꯗꯣꯛꯑꯒ ꯌꯦꯡꯍꯜꯂꯒꯦ, ꯃꯌꯥꯝꯗ ꯑꯟꯕꯣꯛꯁꯤꯡ ꯇꯧꯔꯒ ꯌꯦꯡꯍꯜꯂꯒꯦ꯫ ꯑꯗꯨꯅ ꯇꯧꯔꯛꯄꯅꯤ꯫ ꯑꯗꯣ ꯍꯥꯡꯗꯣꯛꯑꯒ ꯌꯦꯡꯉꯁꯤ ꯃꯌꯥꯝ꯫ ꯑꯁꯤꯁꯦ ꯑꯩꯒꯤ ꯇꯤ ꯁꯔꯠꯁꯦ ꯍꯥꯟꯅ ꯌꯦꯡꯉꯁꯤꯀꯣ꯫ ꯑꯗꯣ ꯂꯤꯠꯂꯒ ꯃꯉꯣꯟꯗꯁꯨ, ꯃꯣꯏꯁꯨ ꯂꯥꯛꯑꯒ, ꯑꯉꯥꯡꯁꯨ ꯂꯥꯛꯑꯒ ꯃꯥꯒꯤ ꯐꯨꯔꯤꯠꯁꯦ ꯂꯤꯠꯁꯜꯂꯒ ꯑꯗꯨꯝ ꯌꯦꯡꯍꯜꯂꯒꯦ ꯃꯌꯥꯝꯗꯁꯨ꯫ ꯑꯗꯣ ꯃꯥꯒꯤꯁꯨ ꯐꯨꯔꯤꯠꯁꯤꯁꯨ ꯃꯥ ꯂꯥꯛꯑꯒ ꯂꯤꯠꯁꯜꯂ ꯌꯦꯡꯍꯜꯂꯒꯦ꯫ ꯑꯗꯣ ꯍꯥꯡꯗꯣꯛꯑꯁꯤꯀꯣ꯫ ꯃꯆꯨꯗꯤ ꯐꯖꯩꯅꯦ꯫ ꯑꯩꯅ ꯄꯔꯄꯜ ꯀꯂꯔꯒ ꯑꯗꯨꯗꯒꯤ ꯕ꯭ꯂꯦꯛꯀ ꯇꯧꯈꯤꯕꯅꯦꯕ꯫ ꯑꯗꯨꯝ ꯃꯌꯥꯝꯁꯨ ꯎꯔꯝꯒꯅꯤ ꯑꯗꯨꯝ ꯆꯪꯉꯒ꯫ ꯑꯗꯣ ꯁꯤꯅꯤꯁꯦ꯫ ꯃꯌꯥꯝꯁꯨ ꯁꯨꯝ ꯎꯔꯝꯒꯅꯤ꯫ ꯑꯁꯤꯁꯦ ꯑꯗꯨꯝ ꯐ꯭ꯂꯤꯞꯀꯥꯔꯠꯇ ꯆꯪꯉ, ꯑꯩ ꯑꯗꯨꯝ ꯗꯤꯁꯀ꯭ꯔꯤꯞꯁꯟꯗꯁꯨ ꯂꯤꯡꯛ ꯍꯥꯞꯆꯔꯝꯒꯦꯕ꯫ ꯑꯗꯣ ꯃꯌꯥꯝꯁꯨ ꯆꯪꯉꯒ ꯑꯗꯨꯝ ꯑꯣꯔꯗꯔ ꯇꯧꯁꯟꯕꯤꯌꯨ, ꯂꯧꯅꯤꯡꯕ ꯇꯥꯔꯗꯤ꯫ ꯕ꯭ꯂꯦꯛꯁꯦ ꯍꯥꯟꯅ ꯍꯥꯡꯗꯣꯛꯑꯁꯤꯀꯣ꯫ ꯑꯩꯅ ꯇꯧꯔꯤꯁꯦ ꯃꯤꯗꯤꯌꯝ ꯁꯥꯏꯖꯇꯅꯤ ꯑꯩꯅ ꯇꯧꯕꯁꯦ꯫ ꯑꯗꯣ ꯁꯤꯗ ꯂꯩꯔꯦ꯫ ꯃꯌꯥꯝ ꯐꯖꯕ꯭ꯔꯥ? ꯃꯌꯥꯝꯁꯨ ꯑꯗꯨꯝ ꯎꯔꯝꯒꯅꯤꯀꯣ ꯑꯁꯤꯁꯦ꯫ ꯐꯤꯕꯨꯗꯤ ꯑꯗꯨꯝ, ꯐꯤꯁꯦ ꯐꯗꯤ ꯐꯩ, ꯌꯥꯝ ꯐꯠꯇꯕꯗꯨꯕꯨꯗꯤ ꯅꯠꯇꯦ꯫ ꯐꯤꯁꯦ ꯁꯤꯅꯤ꯫ ꯑꯗꯣ ꯃꯌꯥꯝ ꯎꯒꯗ꯭ꯔꯥ ꯈꯪꯗꯦ, ꯑꯗꯨ ꯌꯦꯡꯉꯨꯗꯣ꯫ ꯁꯤꯅ ꯌꯥꯝ ꯊꯥꯕꯗꯣ ꯑꯣꯏꯗꯦꯕ, ꯌꯥꯝ ꯊꯥꯕ ꯐꯤꯗꯨꯕꯨꯗꯤ ꯑꯣꯏꯗꯦ, ꯑꯗꯨꯝ ꯂꯤꯠꯄꯗꯤ ꯁꯨꯝ ꯅꯨꯡꯉꯥꯏꯒꯅꯤ ꯈꯜꯂꯦ꯫ ꯑꯗꯣ ꯃꯌꯥꯝ ꯑꯩ ꯑꯗꯨꯝ ꯂꯤꯠꯂꯒ ꯌꯦꯡꯍꯜꯂꯒꯦꯀꯣ꯫ ꯃꯌꯥꯝ ꯌꯦꯡꯉꯨꯗꯨ, ꯃꯌꯥꯝ ꯐꯖꯕ꯭ꯔꯥ ꯍꯥꯏꯅ ꯌꯦꯡꯉꯨ꯫ ꯑꯗꯣ ꯂꯤꯠꯄꯗꯤ ꯈꯨꯅꯨꯡꯉꯥꯏ ꯑꯃꯅꯤ, ꯌꯥꯝ ꯅꯨꯡꯉꯥꯏ ꯂꯤꯠꯄ꯫ ꯑꯁꯤꯅꯤ ꯃꯌꯥꯝ꯫ ꯑꯩ ꯄꯤꯡꯁꯨ ꯌꯥꯎꯔꯛꯇ꯭ꯔꯦ꯫ ꯑꯗꯣ ꯄꯔꯄꯜꯁꯨ ꯑꯃꯨꯛ ꯌꯦꯡꯍꯜꯂꯒꯦꯀꯣ꯫ ꯑꯁꯤꯅ ꯄꯔꯄꯜꯁꯤꯅ ꯐꯤ ꯈꯔ ꯐꯗꯧ ꯇꯧꯏꯅꯦ꯫ ꯕ꯭ꯂꯦꯛ ꯀꯂꯔꯁꯤꯗꯒꯤꯗꯤ ꯄꯔꯄꯜꯁꯤꯅ ꯐꯤꯁꯤ ꯈꯤꯇꯪ ꯐꯕꯗꯧ ꯇꯧꯏ꯫ ꯑꯗꯨ ꯄꯔꯄꯜ ꯀꯂꯔꯁꯤꯅ ꯐꯤ ꯈꯔ ꯐꯩ ꯃꯌꯥꯝ꯫ ꯐꯤꯁꯤ ꯃꯥꯟꯅꯗꯦ꯫ ꯑꯗꯣ ꯂꯤꯠꯄꯗꯤ ꯅꯨꯡꯗꯤ ꯅꯨꯡꯉꯥꯏꯅꯤ꯫ ꯑꯅꯤꯃꯛ ꯑꯩꯅ ꯃꯤꯗꯤꯌꯝ ꯁꯥꯏꯖꯇ ꯇꯧꯕꯅꯤ, ꯀꯣꯝꯕꯣꯅꯦꯕ ꯁꯦ꯫ ꯌꯦꯡꯉꯨ ꯃꯌꯥꯝ, ꯐꯖꯕ꯭ꯔꯥ? ꯑꯩ ꯂꯤꯠꯂꯒ ꯁꯨꯝ ꯌꯦꯡꯍꯜꯂꯛꯑꯒꯦꯀꯣ꯫ ꯃꯌꯥꯝꯁꯨ ꯌꯦꯡꯉꯨ ꯐꯖꯕ꯭ꯔꯥ? ꯃꯌꯥꯝ ꯁꯤꯗ ꯂꯩꯔꯦ ꯄꯔꯄꯜ ꯀꯂꯔꯁꯦ, ꯐꯖꯕ꯭ꯔꯥ ꯌꯦꯡꯉꯣ꯫ ꯄꯔꯄꯜ ꯀꯂꯔꯁꯤꯅ ꯈꯤꯇꯪ ꯆꯥꯎꯇꯛ ꯇꯧꯕꯗꯧꯅ ꯇꯧꯏ꯫ ꯑꯗꯣ ꯐꯤꯁꯨ ꯌꯥꯝ ꯐꯩ, ꯂꯤꯠꯄ ꯅꯨꯡꯉꯥꯏ ꯃꯌꯥꯝ꯫ ꯄꯥꯝꯕꯤꯕ ꯇꯥꯔꯒꯗꯤ ꯗꯤꯁꯀ꯭ꯔꯤꯞꯁꯟꯗ ꯂꯤꯡꯛꯁꯨ ꯍꯥꯞꯆꯔꯝꯒꯦ, ꯑꯗꯒꯤ ꯑꯗꯨ ꯅꯠꯇ꯭ꯔꯒ ꯐ꯭ꯂꯤꯞꯀꯥꯔꯠꯇ ꯆꯪꯉꯒ ꯑꯗꯨꯝ ꯎꯕ ꯂꯩꯕꯅꯤ, ꯑꯣꯚꯔ ꯁꯥꯏꯖ ꯇꯤ ꯁꯔꯠ ꯁꯔꯆ ꯇꯧꯔꯒ ꯑꯗꯨꯝ ꯊꯣꯛꯂꯛꯄꯅꯤ ꯃꯌꯥꯝ꯫ ꯃꯌꯥꯝꯁꯨ ꯃꯌꯥꯝ ꯑꯃꯁꯨ ꯂꯧꯅꯔꯝꯃꯅꯤꯗ, ꯂꯧꯅꯔꯒꯁꯨ ꯑꯗꯨꯝ ꯂꯤꯠꯄꯁꯨ ꯌꯥꯎꯅꯔꯝꯃꯅꯤ, ꯈꯪꯕꯁꯨ ꯌꯥꯎꯅꯔꯝꯃꯅꯤ꯫ ꯑꯗꯣ ꯂꯧꯅꯗꯕ ꯀꯌꯥ ꯂꯩꯔꯒꯁꯨ ꯌꯦꯡꯕꯤꯌꯨ꯫ ꯑꯩꯁꯨ ꯑꯗꯨꯝ ꯐꯤꯕꯨꯗꯤ ꯐꯩ, ꯅꯨꯡꯉꯥꯏ꯫ ꯁꯤ ꯃꯄꯥꯒꯤꯁꯦ ꯑꯃꯨꯛ ꯌꯦꯡꯉꯁꯤꯀꯣ꯫ ꯃꯥꯗꯤ ꯂꯧꯔꯣꯏꯅ ꯍꯥꯏꯌꯦꯕ, ꯑꯗꯣ ꯑꯩꯅ ꯅꯝꯐꯨꯗ ꯂꯧꯍꯜꯂꯤꯅꯤ꯫ "ꯂꯧ, ꯂꯧ, ꯀꯩꯗꯧꯔꯒꯦ ꯂꯧꯔꯒ" ꯍꯥꯏꯅ, ꯅꯪꯒꯤꯁꯨ ꯁꯨꯝꯕ ꯍꯥꯞ ꯇꯤ ꯁꯔꯠꯁꯦ ꯃꯥꯒꯤ ꯂꯧ, ꯂꯧ ꯍꯥꯏꯅ ꯂꯧꯍꯟꯕꯅꯤ꯫ ꯑꯗꯨ ꯃꯥꯒꯤꯁꯦ ꯑꯩꯅ ꯂꯧꯈꯤꯕꯗꯣ 400 ꯂꯩ꯫ ꯑꯗꯣ ꯃꯃꯜꯒ ꯑꯩ ꯃꯃꯜꯗꯨꯁꯨ ꯀꯥꯎꯊꯣꯛꯈ꯭ꯔꯦ, ꯌꯦꯡꯉꯒ ꯑꯩ ꯑꯗꯨꯝ ꯍꯥꯏꯔꯛꯑꯒꯦ꯫ ꯃꯌꯥꯝꯁꯦꯁꯨ ꯑꯗꯨꯝ ꯎꯠꯂꯛꯀꯦ ꯃꯃꯜꯗꯣ꯫ ꯑꯁꯤ ꯌꯥꯝ ꯄꯤꯛꯑꯗ꯭ꯔꯥ ꯀꯩꯅꯣ ꯈꯪꯗ꯭ꯔꯦꯅꯦ꯫ ꯃꯌꯥꯝꯁꯦ ꯂꯩꯔꯦ꯫ ꯃꯌꯥꯝ ꯄꯤꯛꯂꯗ꯭ꯔꯥ ꯈꯪꯗꯦꯅꯦ꯫ ꯐꯤꯁꯦ ꯀ꯭ꯋꯥꯂꯤꯇꯤꯗꯤ, ꯐꯤꯁꯦ ꯍꯥꯏꯗꯤ ꯑꯏꯪꯕ ꯐꯤꯗꯤ ꯑꯣꯏꯔꯔꯣꯏ, ꯑꯁꯥꯕ ꯐꯤ ꯑꯣꯏꯔꯅꯤ꯫ ꯃꯥꯒꯤ ꯐꯤꯁꯤ ꯑꯩꯈꯣꯏꯒꯤ, ꯀꯃꯥꯏ ꯍꯥꯏꯅꯤ, ꯀꯣꯇꯟꯁꯨ ꯅꯠꯇꯦꯕ꯫ ꯃꯥꯒꯤ ꯐꯤꯁꯦ ꯑꯩꯈꯣꯏꯒꯤ ꯁꯤꯔꯁ ꯅꯥꯟꯕꯤ ꯐꯤꯗꯣ ꯑꯗꯨꯒꯨꯝꯕꯤ ꯇꯥꯏꯞꯅꯦꯕ꯫ ꯃꯌꯥꯝ ꯐꯖꯕ꯭ꯔꯥ ꯌꯦꯡꯉꯨ꯫ ꯏꯆꯥꯅꯨꯄꯥꯒꯤ ꯑꯃꯨꯛ ꯌꯦꯡꯉꯛꯑꯁꯤ꯫ ꯑꯗꯣ ꯏꯆꯥꯅꯨꯄꯥꯒꯤꯁꯦ ꯑꯃꯨꯛ ꯌꯦꯡꯍꯜꯂꯛꯑꯒꯦ, ꯃꯇꯝ ꯌꯥꯝ ꯁꯥꯡꯗꯗꯕꯤꯗ꯫ ꯃꯌꯥꯝꯁꯨ ꯄꯨꯝꯅꯃꯛꯀꯤ ꯂꯤꯡꯛꯇꯣ ꯑꯩ ꯗꯤꯁꯀ꯭ꯔꯤꯞꯁꯟꯗ ꯍꯥꯞꯆꯔꯝꯒꯦꯀꯣ ꯃꯌꯥꯝ꯫ ꯃꯥꯒꯤꯁꯤꯁꯨ ꯀꯣꯝꯕꯣꯅꯦꯕ, ꯇꯤ ꯁꯥꯔꯠ ꯑꯍꯨꯝꯈꯛꯅꯦꯕ꯫ ꯑꯗꯣ ꯃꯥꯒꯤꯁꯤꯁꯨ ꯀꯣꯝꯕꯣꯅꯦꯕ, ꯇꯤ ꯁꯥꯔꯠ ꯑꯍꯨꯝꯈꯛꯅꯦꯕ꯫ ꯑꯗꯣ ꯇꯤ ꯁꯥꯔꯠ ꯑꯍꯨꯝꯁꯦ ꯁꯤ ꯌꯦꯡꯉꯨ, ꯀꯣꯝꯕꯣꯅꯤ ꯄꯨꯂꯞꯅ ꯑꯍꯨꯝꯁꯤꯒ 478 ꯑꯗꯨꯃꯥꯏꯅ ꯑꯣꯏꯌꯦ꯫ 478 ꯂꯧꯈꯤꯕꯅꯤ꯫ ꯌꯦꯡꯁꯤ꯫ ꯑꯩꯅ ꯃꯥꯒꯤ ꯁꯥꯏꯖꯁꯦ ꯂꯧꯕꯁꯦ 5 ꯃꯥꯏꯅꯁ 4 ꯌꯔꯁꯀꯤ ꯑꯗꯨꯃꯥꯏꯅ ꯂꯧꯈꯤꯕꯅꯤ꯫ ꯑꯩ ꯏꯆꯥꯅꯨꯄꯥ ꯍꯧꯖꯤꯛ ꯃꯥ ꯌꯥꯝ ꯄꯤꯛꯇꯣꯔꯤꯅ ꯁꯤꯗꯤ 4 ꯃꯥꯏꯅꯁ 5 ꯌꯔꯁꯀꯤ ꯂꯧꯕꯅꯤ꯫ ꯑꯁꯤꯗꯤ ꯈꯤꯇꯪ ꯆꯥꯎꯔꯛꯄꯗ, ꯑꯣ, ꯌꯥꯔꯔꯣꯏ, ꯁꯤꯗꯤ ꯌꯥꯝ ꯄꯤꯛꯑꯦ꯫ ꯑꯃꯨꯛ ꯍꯟꯕ ꯇꯥꯔꯗ꯭ꯔꯥ ꯀꯩꯅꯣ? ꯑꯩ ꯏꯟꯖꯥꯡ ꯀꯥꯔꯦ꯫ ꯃꯌꯥꯝ, ꯑꯩ ꯑꯃꯨꯛ ꯂꯥꯛꯑꯦ꯫ ꯑꯗꯣ ꯃꯌꯥꯝ, ꯑꯩ ꯍꯋꯥꯏ ꯆꯥꯛ ꯊꯣꯡ ꯊꯣꯡꯅ ꯇꯧꯔꯤꯅꯦ ꯑꯩꯅ ꯉꯁꯥꯏ ꯍꯥꯏꯈꯤꯕꯗꯣ꯫ ꯑꯗꯣ ꯍꯋꯥꯏ ꯐꯨꯠꯂꯤ, ꯍꯋꯥꯏꯗꯣ ꯀꯥꯗꯩ ꯇꯧ ꯂꯩꯔꯝꯃꯦ꯫ ꯀꯥꯔꯝꯕꯗꯨꯅꯤ ꯈꯤꯇꯪ ꯉꯥꯏꯗꯣ꯫ ꯑꯗꯣ ꯑꯉꯥꯡꯒꯤ ꯇꯤ ꯁꯔꯠꯁꯦ ꯑꯩꯅ ꯈꯟꯕꯗ ꯑꯩꯅ 4 ꯃꯥꯏꯅꯁ 5 ꯌꯔꯁ ꯂꯧꯕꯅꯦꯕ꯫ ꯑꯗꯣ ꯄꯤꯛꯀꯗꯧ ꯃꯥꯜꯂꯦꯕꯣ꯫ ꯆꯥꯕꯨꯗꯤ ꯆꯥꯔꯤꯅꯤ, ꯑꯗꯨ ꯑꯣꯏꯁꯨ ꯑꯩꯅ ꯈꯤꯇꯪꯅꯦ, ꯍꯥꯏꯗꯤ ꯀꯣꯝꯇꯛ ꯇꯧꯅ ꯂꯤꯠꯍꯟꯅꯤꯡꯕ ꯍꯥꯏꯗꯣ꯫ ꯈꯔꯗꯤ ꯑꯗꯨꯝ ꯇꯞ ꯅꯞꯄꯅꯤ꯫ ꯑꯗꯨ ꯃꯥ ꯂꯥꯛꯑꯒꯁꯨ ꯑꯗꯨꯝ ꯌꯦꯡꯍꯜꯂꯒꯦ꯫ ꯐꯖꯕꯅꯤ꯫ ꯀꯂꯔꯁꯦ ꯑꯍꯨꯝꯁꯤꯅꯤ ꯑꯩꯅ ꯇꯧꯔꯤꯁꯦ꯫ ꯌꯦꯜꯂꯣ ꯑꯃꯒ, ꯌꯦꯜꯂꯣ ꯀꯂꯔ ꯑꯃꯒ, ꯑꯗꯒꯤ ꯔꯦꯗꯁꯤꯃ ꯂꯩꯔꯦ, ꯑꯗꯨꯗꯒꯤ ꯁꯤ ꯕ꯭ꯂꯦꯛꯁꯤꯃꯒ꯫ ꯌꯥꯝ ꯐꯖꯕꯅꯤ꯫ ꯑꯗꯣ ꯃꯌꯥꯝꯁꯨ ꯂꯧꯅꯤꯡꯕ ꯇꯥꯔꯗꯤ, ꯑꯉꯥꯡꯒꯤ, ꯑꯉꯥꯡ ꯂꯩꯅꯕ ꯀꯥꯡꯕꯨꯁꯤꯡꯒꯤ ꯂꯧꯅꯤꯡꯕ ꯇꯥꯔꯗꯤ ꯁꯨꯝ ꯑꯩ ꯗꯤꯁꯀ꯭ꯔꯤꯞꯁꯟꯗ ꯂꯤꯡꯛ ꯍꯥꯞꯆꯔꯝꯒꯦ꯫ ꯑꯩꯅ ꯁꯤꯒꯤ ꯑꯍꯨꯝꯁꯤꯗ, ꯀꯣꯝꯕꯣꯁꯤꯗ 478ꯇ ꯂꯧꯕꯅꯤ꯫ ꯁꯤꯅꯤ꯫ ꯑꯗꯣ ꯃꯌꯥꯝ ꯁꯤꯗ ꯂꯩꯔꯦ꯫ ꯑꯗꯣ ꯕꯦꯒꯇꯨꯁꯨ ꯂꯥꯛꯇ꯭ꯔꯦ꯫ ꯕꯦꯒꯇꯣ ꯀꯩ ꯅꯨꯃꯤꯠ ꯂꯥꯛꯇꯣꯏꯅꯣ ꯈꯪꯗꯦ꯫ ꯕꯦꯒꯇꯣ ꯂꯥꯛꯑꯒꯁꯨ ꯑꯗꯨꯝ ꯄꯨꯂꯞ ꯍꯥꯏꯗꯤ ꯑꯗꯨꯝ ꯊꯥꯒꯠꯂꯛꯀꯦ ꯍꯥꯏꯕ, ꯑꯗꯨꯝ ꯀꯣꯟꯅ ꯕꯦꯒꯇꯣ ꯂꯥꯛꯑꯒ ꯌꯦꯡꯍꯜꯂꯛꯀꯦ, ꯊꯥꯒꯠꯂꯛꯀꯦ ꯑꯗꯨꯝ꯫ ꯑꯃ ꯕꯦꯒꯇꯣ ꯂꯥꯛꯑꯒ ꯑꯃꯨꯛ ꯁꯤꯗ ꯑꯃꯨꯛ ꯁꯤ ꯚꯤꯗꯤꯑꯣꯁꯦ ꯑꯃꯨꯛ ꯖꯣꯏꯟ ꯇꯧꯔꯛꯀꯅꯤ, ꯍꯥꯞꯆꯤꯜꯂꯛꯀꯅꯤ꯫ ꯑꯗꯣ ꯚꯤꯗꯤꯑꯣꯗꯣ, ꯕꯦꯒꯇꯣ ꯂꯥꯛꯑꯒ ꯃꯇꯨꯡꯗ ꯕꯥꯏ ꯕꯥꯏ꯫ ꯃꯌꯥꯝ ꯁꯤꯅꯤ꯫ ꯃꯅꯤꯡ ꯂꯩꯊꯣꯛ ꯌꯦꯡꯒꯦ꯫ ꯃꯥꯏ ꯃꯈ꯭ꯋꯥꯡ ꯃꯦꯠꯄꯤꯁꯤ ꯎꯗꯦ꯫ ꯃꯌꯥꯝ ꯐꯖꯕ꯭ꯔꯥ ꯌꯦꯡꯉꯨ꯫ ꯑꯗꯨꯝ ꯆꯥꯕꯨꯗꯤ ꯆꯥꯔꯦ, ꯑꯗꯨꯁꯨ ꯈꯤꯇꯪ ꯍꯥꯏꯗꯤ ꯀꯩꯅꯣ ꯇꯧꯔꯦ꯫ ꯑꯩ ꯅꯨꯄꯥꯁꯦ ꯈꯔꯗꯤ ꯃꯌꯥꯡ ꯀꯪꯕꯅꯦ, ꯑꯗꯨꯅ ꯆꯥꯔꯦ꯫ ꯑꯗꯣ ꯁꯤꯅꯤ꯫ ꯇꯧꯕꯤꯌꯨ꯫ ꯃꯌꯥꯝꯁꯤꯅ ꯕ꯭ꯂꯦꯛ ꯀꯂꯔ꯫ ꯐꯕꯨꯗꯤ ꯐꯖꯔꯦ, ꯕ꯭ꯂꯦꯛ ꯀꯂꯔꯁꯤꯅ ꯈꯤꯇꯪ ꯄꯤꯛꯇꯥꯅꯔꯦ꯫ ꯆꯅꯥ ꯆꯥ ꯐꯨꯔꯤꯠꯇꯣ ꯈꯤꯇꯪ ꯆꯤꯡꯊꯧ꯫ ꯐꯨꯔꯤꯠꯇꯣ ꯈꯤꯇꯪ ꯆꯤꯡꯊꯧ꯫ ꯊꯥꯗꯧ ꯑꯗꯨꯃꯥꯏꯅ꯫ ꯌꯦꯡꯒꯦ꯫ ꯃꯅꯤꯡ ꯂꯩꯊꯣꯛ ꯁꯅꯥ꯫ ꯕ꯭ꯂꯦꯛ ꯁꯤꯅꯤ꯫ ꯃꯌꯥꯝ ꯐꯖꯕ꯭ꯔꯥ ꯌꯦꯡꯉꯨ꯫ ꯃꯌꯥꯝꯁꯤꯅ ꯔꯦꯗ ꯀꯂꯔꯅꯤ꯫ ꯑꯗꯣ ꯈꯤꯇꯪꯗꯤ ꯀꯣꯝꯕ ꯋꯥꯠꯂꯦ꯫ ꯑꯗꯨꯝ ꯌꯥꯕꯨꯗꯤ ꯌꯥꯔꯦꯕ꯫ ꯑꯗꯣ ꯈꯤꯇꯪ ꯍꯥꯏꯗꯤꯅꯦ, ꯆꯥꯎꯇꯛ ꯇꯧꯅꯅꯦ, ꯑꯣꯚꯔ ꯇꯤ ꯁꯔꯠꯇ ꯑꯣꯏꯅ ꯃꯑꯣꯡꯗ ꯂꯤꯠꯅꯅꯤꯡꯕ꯫ ꯑꯗꯨ ꯑꯣꯏꯗ꯭ꯔꯦ꯫ ꯃꯥ ꯇꯧꯔꯤꯁꯦ ꯌꯦꯡꯉꯨ, ꯌꯦꯜꯂꯣ ꯀꯂꯔꯁꯤ ꯌꯦꯡꯉꯨ, ꯄꯥꯏꯈꯠꯈ꯭ꯔꯦ꯫ ꯁꯤꯅ ꯔꯦꯗ ꯀꯂꯔꯅꯤ ꯌꯦꯡꯉꯨ, ꯃꯌꯥꯝ ꯐꯖꯕ꯭ꯔꯥ ꯌꯦꯡꯉꯨ꯫ ꯃꯌꯥꯝ, ꯁꯤꯅ ꯌꯦꯜꯂꯣ ꯀꯂꯔꯅꯤ ꯌꯦꯡꯉꯨ꯫ ꯁꯅꯥ ꯐꯨꯔꯤꯠꯇꯣ ꯂꯧꯊꯣꯛꯑꯣ, ꯅꯪꯗꯣ ꯐꯖꯅ ꯎꯗ꯭ꯔꯦ꯫ ꯃꯥ ꯐꯨꯔꯤꯠꯁꯦ ꯄꯨꯔꯛꯄꯗꯒꯤ ꯑꯗꯨꯃꯥꯏꯅ꯫ ꯁꯣꯝꯗ ꯃꯅꯤꯡ ꯂꯩꯊꯣꯛꯑꯣꯅꯦ, ꯌꯦꯡꯒꯦꯅꯦ꯫ ꯃꯅꯤꯡ ꯂꯩꯊꯣꯛꯑꯁꯨ ꯌꯦꯡꯍꯜꯂꯣ꯫ ꯃꯅꯤꯡꯗꯣ ꯂꯩꯊꯣꯛꯑꯣ꯫ And on and on we'll go. Hello ꯃꯌꯥꯝ, ꯑꯩꯅ ꯅꯍꯥꯟ ꯕꯦꯒ ꯍꯥꯏꯕꯗꯣ ꯌꯧꯔꯛꯑꯦ, ꯄꯣꯔꯛꯑꯦ꯫ ꯑꯗꯣ ꯕꯦꯒꯁꯦ ꯉꯁꯤ, ꯅꯍꯥꯟ ꯌꯧꯔꯛꯑꯦꯕꯗꯣ, ꯑꯗꯨ ꯉꯁꯤꯗꯣ ꯂꯧꯔꯨꯔꯦ꯫ ꯑꯗꯣ ꯃꯌꯥꯝ ꯍꯥꯡꯗꯣꯛꯑꯒ ꯌꯦꯡꯃꯤꯟꯅꯁꯤ꯫ ꯃꯌꯥꯝ ꯁꯤꯗ ꯂꯩꯔꯦ ꯕꯦꯒꯇꯣ꯫ ꯃꯥꯒꯤ ꯀꯕꯔꯁꯤ ꯌꯦꯡꯉꯨ꯫ ꯌꯥꯝ ꯄꯥꯅ ꯇꯧꯕ ꯃꯩ꯫ ꯃꯅꯨꯡꯗꯁꯨ ꯔꯥꯡꯅ ꯐꯖ ꯇꯧꯅ ꯃꯥꯏꯁꯦ ꯀꯕꯔ ꯇꯧꯔꯛꯏ꯫ ꯑꯗꯣ ꯀꯥꯇꯤꯁꯨ ꯊꯤ ꯐꯪꯗ꯭ꯔꯦ, ꯀꯗꯥꯏ ꯂꯩꯈ꯭ꯔꯃꯣ? ꯑꯗꯣ ꯃꯈꯨꯠꯅ ꯑꯗꯨꯝ ꯁꯦꯒꯥꯏꯔꯛꯑꯒꯦ꯫ ꯑꯗꯣ ꯑꯁꯤꯁꯦ ꯑꯩꯅ ꯕꯦꯒꯁꯦ ꯂꯧꯕꯁꯦ 423 ꯑꯗꯨꯃꯥꯏꯅ ꯑꯣꯏꯕꯅꯦ, ꯑꯩꯁꯨ ꯀꯥꯎꯈ꯭ꯔꯦ꯫ ꯑꯗꯣ ꯃꯃꯜꯗꯣ ꯑꯩ ꯁꯤꯗ ꯑꯗꯨꯝ ꯍꯥꯞꯆꯔꯝꯒꯦ꯫ ꯑꯗꯣ ꯃꯌꯥꯝ ꯍꯥꯡꯗꯣꯛꯅ ꯌꯦꯡꯁꯤꯀꯣ꯫ ꯅꯪ ꯐꯨꯔꯤꯠꯇꯤ ꯀꯗꯥꯏ? ꯏꯆꯥꯅꯨꯄꯥꯁꯨ ꯌꯥꯎꯖꯅꯤꯡꯕꯅ ꯐꯨꯔꯤꯠꯁꯨ ꯌꯥꯎꯗꯦ, ꯃꯥꯅ ꯇꯧꯔꯤ ꯌꯦꯡꯉꯨ꯫ ꯑꯩꯁꯨ ꯌꯥꯈꯤꯗ꯭ꯔꯦꯅꯦ꯫ ꯃꯌꯥꯝ ꯌꯦꯡꯃꯤꯟꯅꯔꯁꯤ꯫ ꯁꯤꯗ ꯂꯩꯔꯦ, ꯌꯦꯡꯉꯣ ꯃꯌꯥꯝ꯫ ꯃꯌꯥꯝꯁꯨ ꯑꯗꯨꯝ ꯎꯕꯤꯔꯝꯒꯅꯤ, ꯃꯌꯥꯝ ꯐ꯭ꯂꯤꯞꯀꯥꯔꯠꯇ ꯆꯪꯉꯒ ꯁꯨꯝ ꯎꯕ ꯐꯪꯕꯅꯤ꯫ ꯀꯩꯅꯣ ꯏꯂꯪ ꯂꯪꯊꯣꯛꯏꯁꯤꯕꯣ? ꯂꯥꯛꯄꯁꯤ꯫ ꯌꯦꯡꯉꯨꯗꯣ, ꯃꯥꯏꯁꯦ ꯔꯥꯡꯅꯒ ꯐꯖꯅ ꯍꯥꯏꯗꯤ ꯌꯣꯝꯁꯜꯂꯒ ꯁꯨꯃꯥꯏꯅ ꯇꯧ ꯄꯤꯔꯛꯏ꯫ ꯍꯥꯡꯗꯣꯛꯑꯒ ꯌꯦꯡꯃꯤꯟꯅꯔꯁꯤ꯫ ꯁꯅꯥ, ꯅꯪ ꯐꯨꯔꯤꯠ ꯌꯥꯎꯗꯦ, ꯇꯜꯂꯤ, ꯏꯀꯥꯏꯗꯦ ꯅꯪ ꯃꯃꯥꯡꯗ꯫ ꯐꯨꯔꯤꯠꯁꯤ ꯀꯥꯏꯗꯦ꯫ ꯍꯥ? ꯀꯥꯏꯗꯦ꯫ ꯏꯀꯥꯏꯖꯗꯦ꯫ ꯃꯥꯏ ꯔꯥꯡꯁꯦ ꯃꯌꯣꯝꯁꯦ ꯐꯅ ꯌꯥꯝꯅ ꯌꯣꯝꯁꯤꯜꯂꯛꯏ꯫ ꯄꯥꯏꯒꯦ, ꯉꯥꯏꯈꯣ, ꯉꯥꯏꯈꯣ, ꯉꯥꯏꯈꯣ꯫ ꯑꯦ? ꯁꯨꯡꯌꯥ ꯌꯥꯎꯗ꯭ꯔꯅꯦ? ꯃꯌꯥꯝꯁꯤꯒ ꯂꯩꯔꯦ꯫ ꯑꯩ ꯑꯁꯤꯒꯤ ꯂꯤꯡꯛꯁꯨ ꯗꯤꯁꯀ꯭ꯔꯤꯞꯁꯟꯗ ꯍꯥꯞꯆꯔꯝꯒꯦ꯫ ꯑꯗꯣ ꯃꯥꯏ ꯐꯤꯗꯥ꯫ ꯑꯣ, ꯃꯅꯨꯡꯒꯤ ꯌꯥꯎꯔꯦ ꯐꯤꯗꯥꯁꯦ꯫ ꯁꯤꯗ ꯂꯩꯔꯦ ꯃꯥꯒꯤ ꯃꯌꯥꯝꯗꯨ ꯃꯅꯨꯡꯗ ꯁꯨꯃꯥꯏꯅ ꯇꯧꯋꯦ꯫ ꯌꯦꯡꯉꯨ꯫ ꯉꯥꯏꯈꯣ, ꯉꯥꯏꯈꯣ, ꯁꯅꯥ, ꯉꯥꯏꯈꯣ, ꯑꯝꯇ ꯉꯥꯏꯈꯣ꯫ ꯃꯌꯥꯝ ꯎꯕ꯭ꯔꯥ? ꯌꯦꯡꯒꯦ, ꯌꯦꯡꯒꯦ, ꯌꯦꯡꯒꯦ꯫ ꯌꯥꯝ ꯆꯥꯎꯕꯕꯨꯗꯤ ꯅꯠꯇꯦ, ꯑꯗꯨꯝ ꯌꯦꯡꯉꯨ ꯁꯨꯃꯥꯏꯅ꯫ ꯑꯗꯨꯝ ꯃꯣꯕꯥꯏꯜ ꯑꯗꯒꯤ ꯀꯩ ꯀꯩ ꯑꯗꯨꯝ ꯀꯣꯁꯃꯦꯇꯤꯛꯀꯤ ꯃꯦꯀꯞ ꯅꯨꯡꯀꯞ ꯍꯥꯞꯄꯁꯨ ꯑꯗꯨꯝ ꯌꯥꯔꯅꯤ꯫ ꯃꯅꯨꯡꯗꯁꯨ ꯁꯤ ꯌꯥꯎꯋꯦ꯫ ꯃꯅꯨꯡꯗꯁꯨ ꯁꯤꯒ ꯑꯃ ꯌꯥꯎꯋꯦ꯫ ꯎꯕ꯭ꯔꯥ? ꯁꯨꯃꯥꯏꯅ꯫ ꯁꯣꯝꯗꯁꯨ ꯌꯥꯎꯋꯦ, ꯁꯣꯝꯗꯁꯨ ꯌꯥꯎꯋꯦ꯫ ꯑꯩ ꯁꯤ ꯁꯦꯝꯖꯤꯜꯂꯒ, ꯌꯥꯜꯂꯒ ꯑꯃꯨꯛ ꯌꯦꯡꯍꯜꯂꯛꯀꯦ ꯁꯥꯏꯠ꯫ ꯃꯌꯥꯝ ꯁꯤꯗ ꯂꯩꯔꯦ꯫ ꯈꯔ ꯁꯥꯡꯍꯜꯂꯛꯀꯦ꯫ ꯃꯌꯥꯝ ꯀꯝꯗꯧꯒꯦ? ꯁꯥꯔ, ꯁꯅꯥ ꯑꯝꯇ ꯌꯦꯡꯁꯤ꯫ ꯌꯥꯝ ꯌꯦꯡꯁꯤ꯫ ꯃꯌꯥꯝ ꯌꯦꯡꯉꯨ, ꯁꯤ ꯂꯩꯔꯦ꯫ ꯐꯖꯕ꯭ꯔꯥ ꯃꯌꯥꯝ? ꯑꯩꯒꯤ ꯑꯣꯏꯅꯗꯤ ꯄꯥꯝꯖꯔꯦ꯫ ꯃꯌꯥꯝꯁꯨ ꯄꯥꯝꯕꯤꯕ ꯇꯥꯔꯒꯗꯤ ꯁꯠ ꯁꯠ ꯂꯧꯁꯤꯟꯕꯤꯔꯣ꯫ ꯌꯥꯝ ꯐꯖꯩ꯫ ꯗꯤꯁꯀ꯭ꯔꯤꯞꯁꯟꯗ ꯂꯤꯡ ꯍꯥꯞꯆꯔꯝꯒꯦ꯫ ꯑꯗꯨ ꯅꯠꯇ꯭ꯔꯒ ꯅꯣꯏ ꯑꯗꯨꯝ ꯐ꯭ꯂꯤꯞꯀꯥꯔꯠꯇꯁꯨ ꯆꯪꯉꯒ ꯑꯗꯨꯝ ꯂꯧꯕꯁꯨ ꯌꯥꯅꯤ꯫ ꯃꯌꯥꯝ, ꯑꯁꯤꯅꯤ ꯑꯩꯅ ꯐ꯭ꯂꯤꯞꯀꯥꯔꯠꯇꯒꯤ ꯄꯣꯠ ꯈꯔ ꯂꯧꯖꯕꯗꯣ ꯃꯌꯥꯝꯗ ꯁꯨꯝ ꯁꯤꯌꯔ ꯇꯧꯔꯛꯄꯅꯤꯅ ꯑꯩꯁꯨ ꯑꯗꯨꯝ ꯇꯧꯔꯛꯄꯅꯤ꯫ ꯑꯗꯣ ꯃꯌꯥꯝ ꯚꯤꯗꯤꯑꯣꯁꯤ ꯅꯨꯡꯉꯥꯏꯕꯤꯔꯒꯗꯤ ꯃꯌꯥꯝ ꯂꯥꯏꯛ, ꯁꯤꯌꯔ, ꯁꯕꯁꯀ꯭ꯔꯥꯏꯕ ꯇꯧꯕꯤꯕ ꯀꯥꯎꯕꯤꯒꯅꯨ꯫ ꯃꯌꯥꯝ ꯕꯥꯏ ꯕꯥꯏ꯫ ꯕꯥꯏ ꯕꯥꯏ꯫